ꯀꯣꯁꯦꯝꯅ ꯂꯧꯕ ꯀ꯭ꯂꯥꯁ 12 ꯑꯦꯛꯖꯥꯃꯤꯅꯦꯁꯟꯒꯤ ꯉꯁꯤ ꯊꯣꯛꯈꯤꯕ ꯐꯤꯖꯤꯛꯁ ꯁꯕꯖꯦꯛꯀꯤ ꯀ꯭ꯋꯦꯁꯆꯟ ꯄꯦꯄꯔ ꯋꯥꯠꯁꯑꯦꯞ ꯒ꯭ꯔꯨꯞꯁꯤꯡꯗ ꯚꯥꯏꯔꯦꯜ ꯆꯠꯂꯛꯈꯤꯕ ꯑꯗꯨ ꯊꯤꯖꯤꯟꯅꯕ ꯃꯅꯤꯄꯨꯔ ꯄꯨꯂꯤꯁꯀꯤ ꯁꯥꯏꯕꯔ ꯀ꯭ꯔꯥꯏꯝ ꯌꯨꯅꯤꯠꯅ ꯀꯦꯁ ꯑꯃ ꯂꯧꯈꯠꯈ꯭ꯔꯦ ꯍꯥꯏꯅ ꯀꯥꯎꯟꯁꯤꯜ ꯑꯁꯤꯒꯤ ꯀꯟꯇ꯭ꯔꯣꯂꯔ ꯑꯣꯐ ꯑꯦꯛꯖꯥꯃꯤꯅꯦꯁꯟ ꯑꯣꯏꯅꯥꯝ ꯖꯣꯏꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯕꯥꯕꯨꯄꯥꯔꯥꯗ ꯂꯩꯕ Council of Higher Secondary Education Manipur, ꯀꯣꯁꯦꯝꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯑꯣꯏꯅꯥꯝ ꯖꯣꯏꯅ ꯍꯥꯏ, ꯑꯌꯨꯛꯀꯤ ꯄꯨꯡ 10ꯗꯒꯤ ꯍꯧꯒꯗꯕ ꯑꯦꯛꯖꯥꯃꯤꯅꯦꯁꯟ ꯑꯗꯨꯒꯤ ꯃꯥꯡꯑꯣꯏꯅꯅ ꯄꯨꯡ 9:38 ꯇꯥꯕ ꯑꯗꯨꯋꯥꯏꯗ ꯉꯁꯤ ꯊꯣꯛꯂꯤꯕ ꯐꯤꯖꯤꯛꯁ ꯁꯕꯖꯦꯛꯀꯤ ꯀ꯭ꯋꯦꯁꯆꯟ ꯋꯥꯠꯁꯑꯦꯞ ꯒ꯭ꯔꯨꯞꯁꯤꯡꯗ ꯚꯥꯏꯔꯦꯜ ꯑꯣꯏꯔꯛꯄꯒꯤ ꯄꯥꯎ ꯇꯥꯈꯤ꯫ ꯑꯦꯛꯖꯥꯃꯤꯅꯦꯁꯟ ꯍꯧꯗ꯭ꯔꯤꯉꯩꯗ ꯀ꯭ꯋꯦꯁꯆꯟ ꯚꯥꯏꯔꯦꯜ ꯑꯣꯏꯔꯛꯈꯤꯕ ꯑꯁꯤꯒ ꯃꯔꯤ ꯃꯈꯣꯡ ꯈꯪꯗꯣꯛꯅꯕ ꯀꯥꯎꯟꯁꯤꯜꯅ ꯃꯅꯤꯄꯨꯔ ꯄꯨꯂꯤꯁꯀꯤ ꯁꯥꯏꯕꯔ ꯀ꯭ꯔꯥꯏꯝ ꯌꯨꯅꯤꯠꯇ ꯀꯦꯁ ꯑꯃ ꯂꯧꯈꯠꯈ꯭ꯔꯦ꯫ ꯑꯊꯨꯕꯗ ꯃꯔꯥꯜ ꯂꯩꯕꯁꯤꯡ ꯐꯥꯕ ꯉꯝꯒꯅꯤ ꯍꯥꯏꯕꯒꯤ ꯊꯥꯖꯕ ꯂꯩ꯫ ꯃꯍꯩꯔꯣꯏꯁꯤꯡꯅ ꯄꯨꯛꯅꯤꯡ ꯋꯥꯈꯜ ꯂꯩꯇꯥꯅ ꯑꯦꯛꯖꯥꯃꯤꯅꯦꯁꯟ ꯊꯥꯒꯗꯕ ꯑꯗꯨ ꯊꯧꯗꯣꯛ ꯑꯁꯤꯅ ꯃꯔꯝ ꯑꯣꯏꯔꯒ ꯆꯔꯥꯡꯅꯕ ꯑꯃ ꯊꯣꯛꯍꯜꯂꯦ꯫ ꯃꯁꯤꯗꯁꯨ ꯅꯠꯇꯅ ꯑꯦꯛꯖꯥꯃꯤꯅꯦꯁꯟ ꯑꯁꯤ ꯐꯖꯗꯕ ꯃꯃꯤ ꯑꯃꯠꯇ ꯇꯥꯍꯟꯗꯅ ꯄꯥꯡꯊꯣꯛꯅꯕ ꯀꯥꯎꯟꯁꯤꯜꯅ ꯍꯣꯠꯅꯔꯤꯕ ꯄꯨꯝꯅꯃꯛ ꯑꯔꯦꯝꯕ ꯇꯥꯍꯟꯗꯨꯅ ꯅꯨꯡꯉꯥꯏꯇꯕ ꯐꯥꯎꯍꯜꯂꯦ꯫ ꯊꯧꯑꯣꯡ ꯑꯁꯤ ꯂꯅꯥꯏꯒꯤ ꯈꯨꯗꯣꯡꯆꯥꯕ ꯌꯦꯡꯂꯒ ꯈꯨꯟꯅꯥꯏ ꯑꯁꯤ ꯃꯥꯡꯍꯟꯅꯕ ꯍꯣꯠꯅꯔꯛꯄꯅꯤ ꯍꯥꯏꯅ ꯂꯧꯏ꯫ ꯑꯁꯤꯒꯨꯝꯕ ꯊꯧꯑꯣꯡ ꯑꯁꯤ ꯃꯇꯨꯡꯗ ꯑꯃꯨꯛ ꯍꯟꯅ ꯊꯣꯛꯇꯕ ꯑꯣꯏꯁꯅꯨ ꯍꯥꯏꯅ ꯃꯍꯥꯛꯅ ꯐꯣꯡꯗꯣꯛꯈꯤ꯫ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯑꯣꯏꯅꯥꯝ ꯖꯣꯏꯅ ꯃꯈꯥ ꯇꯥꯅ ꯍꯥꯏ, ꯉꯁꯤꯒꯤ ꯀ꯭ꯋꯦꯁꯆꯟ ꯚꯥꯏꯔꯦꯜ ꯑꯣꯏꯔꯛꯈꯤꯕ ꯑꯗꯨ ꯀꯥꯎꯟꯁꯤꯜꯒꯤ ꯃꯥꯏꯀꯩꯗꯒꯤ ꯂꯤꯛ ꯑꯣꯏꯕꯅꯤ ꯍꯥꯏꯅ ꯂꯧꯗꯦ꯫ ꯃꯔꯝꯗꯤ ꯀꯥꯎꯟꯁꯤꯜꯒꯤ ꯆꯠꯅ ꯀꯥꯡꯂꯣꯟ ꯃꯇꯨꯡ ꯏꯟꯅ ꯀ꯭ꯋꯦꯁꯆꯟꯁꯤꯡ ꯑꯗꯨ ꯑꯦꯛꯖꯥꯃꯤꯅꯦꯁꯟꯒꯤ SO ꯑꯃꯁꯨꯡ OCꯁꯤꯡꯅ ꯑꯌꯨꯛ ꯄꯨꯡ 9ꯗ ꯄꯨꯂꯤꯁ ꯁ꯭ꯇꯦꯁꯟꯗꯒꯤ ꯂꯧꯔꯒ ꯑꯦꯛꯖꯥꯃꯤꯅꯦꯁꯟ ꯁꯦꯟꯇꯔꯗ ꯄꯨꯔꯕ ꯃꯇꯨꯡ ꯄꯨꯡ 9:30ꯗ ꯀ꯭ꯋꯦꯁꯆꯟ ꯍꯥꯡꯗꯣꯛꯀꯗꯕꯅꯤ꯫ ꯃꯁꯤꯒ ꯏꯔꯣꯏꯅꯅ ꯑꯦꯛꯖꯥꯃꯤꯅꯦꯁꯟ ꯍꯧꯒꯗꯕ ꯃꯤꯅꯤꯠ 45 ꯋꯥꯠꯂꯤꯉꯩꯗ ꯃꯍꯩꯔꯣꯏꯁꯤꯡ ꯑꯦꯛꯖꯥꯃꯤꯅꯦꯁꯟ ꯁꯦꯟꯇꯔꯗ ꯆꯪꯒꯗꯕꯅꯤ ꯍꯥꯏꯕ ꯀꯥꯎꯟꯁꯤꯜꯒꯤ ꯔꯨꯜ ꯂꯩꯔꯤ꯫ ꯑꯁꯤꯒꯨꯝꯕ ꯆꯠꯅ ꯀꯥꯡꯂꯣꯟꯁꯤꯡ ꯅꯤꯡꯊꯤꯅ ꯄꯥꯡꯊꯣꯛꯈ꯭ꯔꯕ ꯃꯇꯨꯡ ꯑꯦꯛꯖꯥꯃꯤꯅꯦꯁꯟ ꯍꯧꯒꯗꯕ ꯃꯤꯅꯤꯠ 22 ꯈꯛꯇꯃꯛ ꯋꯥꯠꯂꯤꯉꯩꯗ ꯀ꯭ꯋꯦꯁꯆꯟ ꯑꯗꯨ ꯊꯣꯔꯛꯈꯤꯕꯅꯤ꯫ ꯃꯔꯝ ꯑꯗꯨꯅ ꯉꯁꯤꯒꯤ ꯊꯧꯗꯣꯛ ꯑꯗꯨ ꯀꯥꯎꯟꯁꯤꯜꯅ ꯂꯤꯛ ꯑꯣꯏꯕꯅꯤ ꯍꯥꯏꯅ ꯂꯧꯗꯦ꯫ ꯑꯃꯔꯣꯝꯗ ꯀꯣꯁꯦꯝꯅ ꯂꯧꯕ ꯀ꯭ꯂꯥꯁ 12ꯀꯤ ꯑꯦꯛꯖꯥꯃꯤꯅꯦꯁꯟ ꯑꯁꯤ ꯆꯤꯡꯒꯤ ꯁꯦꯟꯇꯔꯁꯤꯡꯗ ꯑꯗꯨꯃꯛ ꯅꯤꯡꯊꯤꯅ ꯄꯥꯡꯊꯣꯛꯂꯤ꯫ ꯑꯦꯛꯖꯥꯃꯤꯅꯦꯁꯟ ꯑꯁꯤ ꯆꯤꯡꯒꯤ ꯁꯦꯟꯇꯔꯁꯤꯡ ꯌꯦꯡꯁꯤꯟꯅꯕꯒꯤꯗꯃꯛ ꯂꯩꯉꯥꯛꯅ ꯅꯣꯗꯦꯜ ꯑꯣꯐꯤꯁꯔꯁꯤꯡ ꯍꯥꯞꯇꯨꯅ ꯃꯊꯧ ꯇꯧꯔꯤ꯫ ꯀꯥꯎꯟꯁꯤꯜꯒꯤ ꯑꯣꯏꯅꯁꯨ ꯀꯣꯑꯣꯔꯗꯤꯅꯦꯇꯔꯁꯤꯡ ꯍꯥꯞꯄꯒ ꯂꯣꯏꯅꯅ SO ꯑꯃꯗꯤ OCꯁꯤꯡꯅꯁꯨ ꯃꯈꯣꯏꯒꯤ ꯇꯧꯐꯝ ꯊꯣꯛꯄ ꯃꯊꯧ ꯑꯗꯨꯃꯛ ꯄꯥꯡꯊꯣꯛꯂꯤ꯫ ꯍꯧꯖꯤꯛ ꯐꯥꯎꯕꯗ ꯆꯤꯡꯒꯤ ꯑꯦꯛꯖꯥꯃꯤꯅꯦꯁꯟ ꯁꯦꯟꯇꯔꯁꯤꯡꯗꯒꯤ ꯃꯍꯨꯠ ꯊꯥꯔꯝꯕ ꯅꯠꯇ꯭ꯔꯒ ꯅꯠꯇꯕ ꯄꯥꯝꯕꯩ ꯁꯤꯖꯤꯟꯅꯔꯝꯕꯒ ꯃꯔꯤ ꯂꯩꯅꯅ ꯃꯍꯩꯔꯣꯏ ꯑꯃꯠꯇ ꯇꯥꯟꯊꯣꯛꯄ ꯂꯩꯇ꯭ꯔꯤ꯫ ꯑꯗꯨꯃꯛꯄꯨ ꯇꯝꯄꯥꯛꯀꯤ ꯁꯦꯟꯇꯔ ꯈꯔꯗ ꯃꯍꯩꯔꯣꯏ ꯇꯔꯦꯠꯀꯤ ꯃꯍꯨꯠ ꯁꯤꯜꯂꯒ ꯑꯦꯛꯖꯥꯃꯤꯅꯦꯁꯟ ꯊꯥꯔꯝꯕ ꯃꯤꯑꯣꯏ ꯇꯔꯦꯠꯇꯤ ꯇꯥꯟꯊꯣꯛꯄ ꯂꯩꯈ꯭ꯔꯦ꯫ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯔꯒ ꯆꯤꯡꯒꯤ ꯑꯦꯛꯖꯥꯃꯤꯅꯦꯁꯟ ꯁꯦꯟꯇꯔꯁꯤꯡꯗ ꯍꯛꯊꯦꯡꯅꯅ ꯌꯦꯡꯁꯤꯟꯕꯒꯤ ꯈꯨꯗꯣꯡꯆꯥꯕ ꯂꯩꯇꯦ꯫ ꯁꯦꯟꯇꯔ ꯈꯔꯗ ꯆꯤꯡꯅꯕ ꯂꯩꯔꯕꯁꯨ ꯃꯗꯨꯒꯤ ꯈꯨꯗꯝ ꯆꯥꯡꯗꯝ ꯐꯪꯗꯦ ꯍꯥꯏꯅ ꯑꯣꯏꯅꯥꯝ ꯖꯣꯏꯅ ꯃꯈꯥ ꯇꯥꯅ ꯐꯣꯡꯗꯣꯛꯈꯤ꯫ ꯍꯥꯌꯔ ꯁꯦꯀꯦꯟꯗꯔꯤ ꯑꯦꯛꯖꯥꯝ ꯍꯥꯏꯔꯒꯁꯨ ꯈꯪꯅꯕ ꯀ꯭ꯂꯥꯁ 12ꯀꯤ ꯑꯦꯛꯖꯥꯝꯁꯤꯗ ꯐꯤꯖꯤꯛꯁ ꯍꯥꯏꯕ ꯁꯕꯖꯦꯛ ꯑꯁꯤ ꯊꯣꯛꯏ꯫ ꯄꯔꯤꯈꯥ ꯑꯁꯤ ꯄꯨꯡ 10ꯗꯒꯤ ꯍꯧꯒꯗꯕꯅꯤ, ꯑꯗꯨꯕꯨ ꯄꯨꯡ 9ꯒ ꯃꯤꯅꯤꯠ 38 ꯆꯠꯄ ꯃꯇꯝꯗ ꯋꯥꯆꯦꯞ ꯒ꯭ꯔꯨꯞꯇ ꯑꯩꯈꯣꯏ ꯉꯁꯤ ꯊꯣꯛꯏꯕ ꯐꯤꯖꯤꯛꯁ ꯁꯕꯖꯦꯛꯀꯤ ꯀꯣꯏꯁꯟꯁꯤ ꯚꯥꯏꯔꯦꯜ ꯑꯣꯏꯔꯦ ꯍꯥꯏꯕꯒꯤ ꯄꯥꯎ ꯑꯃꯈꯛ ꯑꯩꯈꯣꯏꯅ ꯐꯪꯕꯗꯒꯤ ꯈꯨꯗꯛꯇ ꯊꯤꯒꯠꯆꯔꯒ ꯍꯥꯏꯔꯤꯕ ꯁꯕꯖꯦꯛ ꯑꯁꯤꯒꯤ ꯊꯣꯛꯂꯛꯏꯕ ꯀꯣꯏꯁꯟ ꯑꯁꯤꯒꯤ ꯃꯔꯤ ꯃꯈꯣꯡ ꯐꯥꯒꯠꯅꯅꯕ ꯀꯥꯎꯟꯁꯤꯜꯒꯤ ꯁꯥꯏꯠꯇꯒꯤ ꯁꯥꯏꯕꯔ ꯀ꯭ꯔꯥꯏꯝꯗ ꯀꯦꯁ ꯑꯃ ꯐꯥꯏꯜ ꯇꯧꯈ꯭ꯔꯦ꯫ ꯌꯥꯝꯅ ꯊꯨꯅꯁꯨ ꯐꯥꯔꯛꯀꯅꯤ ꯍꯥꯏꯕꯅ ꯈꯜꯂꯤ꯫ ꯁꯤꯒꯨꯝꯕ ꯄꯥꯝꯗꯕ ꯊꯧꯗꯣꯛꯁꯤꯡ ꯑꯁꯤ ꯚꯦꯁꯇꯦꯠ ꯏꯟꯇꯔꯦꯁ ꯂꯩꯕ ꯃꯤꯑꯣꯏꯁꯤꯡꯅ ꯁꯃꯥꯖ ꯑꯁꯤꯕꯨ ꯑꯩꯈꯣꯏ ꯃꯥꯡꯍꯟꯅꯅꯕ ꯍꯣꯠꯅꯔꯤꯕꯁꯤꯡꯕꯨ ꯑꯩꯈꯣꯏ ꯃꯇꯤꯛ ꯆꯥꯕ ꯑꯩꯈꯣꯏꯒꯤ ꯁꯥꯏꯠꯇꯒꯤ, ꯀꯥꯎꯟꯁꯤꯜꯒꯤ ꯁꯥꯏꯠꯇꯒꯤ ꯃꯥꯒꯤ ꯐꯪꯐꯝ ꯊꯣꯛꯄ ꯆꯩꯔꯥꯛꯁꯤꯡ ꯐꯪꯅꯅꯕ ꯑꯩꯈꯣꯏꯒꯤ ꯑꯉꯝꯕ ꯂꯦꯚꯦꯜꯗ ꯍꯣꯠꯅꯒꯅꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯀꯣꯁꯦꯝꯒꯤ ꯁꯦꯀ꯭ꯔꯦꯇꯔꯤ ꯀꯦ ꯁꯁꯤꯀꯨꯃꯥꯔꯅ ꯍꯥꯏ, ꯉꯁꯤꯒꯤ ꯊꯧꯗꯣꯛ ꯑꯗꯨ ꯊꯤꯖꯤꯟꯅꯕ ꯀꯥꯎꯟꯁꯤꯜꯒꯤ ꯑꯣꯏꯅꯁꯨ ꯏꯟꯀ꯭ꯋꯥꯏꯔꯤ ꯀꯃꯤꯇꯤ ꯑꯃ ꯑꯊꯨꯕꯗ ꯁꯦꯝꯂꯒꯅꯤ꯫ ꯀꯃꯤꯇꯤ ꯑꯁꯤꯅ ꯉꯁꯤꯒꯤ ꯊꯧꯗꯣꯛ ꯑꯗꯨꯗ ꯀꯥꯎꯟꯁꯤꯜꯒꯤ ꯁ꯭ꯇꯥꯐꯁꯤꯡ ꯆꯦꯟꯅꯕ꯭ꯔꯥ ꯍꯥꯏꯕꯗꯨ ꯀꯨꯞꯅ ꯊꯤꯖꯤꯟꯕꯒ ꯂꯣꯏꯅꯅ ꯄꯨꯂꯤꯁꯅ ꯆꯠꯊꯔꯤꯕ ꯏꯟꯚꯦꯁꯇꯤꯒꯦꯁꯟꯒꯤ ꯊꯕꯛ ꯊꯧꯔꯝꯁꯤꯡꯗ ꯃꯇꯦꯡ ꯄꯥꯡꯒꯅꯤ꯫ ꯀꯃꯤꯇꯤ ꯑꯁꯤꯅ ꯊꯤꯖꯤꯟꯕꯗ ꯃꯔꯥꯜ ꯂꯩꯕ ꯁ꯭ꯀꯨꯜꯁꯤꯡ ꯌꯥꯎꯔꯝꯕ ꯊꯣꯛꯂꯕꯗꯤ OC ꯑꯃꯁꯨꯡ SOꯒꯤ ꯃꯊꯛꯇ ꯀꯔꯤ ꯑꯦꯛꯁꯟ ꯂꯧꯒꯗꯒꯦ ꯑꯃꯗꯤ ꯉꯁꯤ ꯊꯣꯛꯈꯤꯕ ꯁꯕꯖꯦꯛ ꯑꯗꯨ ꯀꯦꯟꯁꯦꯜ ꯇꯧꯒꯗ꯭ꯔꯥ ꯅꯠꯇ꯭ꯔꯒ ꯇꯧꯔꯣꯏꯗ꯭ꯔꯥ ꯍꯥꯏꯕꯒꯤ ꯋꯥꯔꯦꯞ ꯑꯃꯁꯨ ꯂꯧꯅꯕ ꯀꯥꯎꯟꯁꯤꯜꯒꯤ ꯑꯦꯛꯖꯥꯃꯤꯅꯦꯁꯟ ꯀꯃꯤꯇꯤꯗ ꯄꯨꯊꯣꯛꯂꯒ ꯈꯟꯅꯒꯅꯤ ꯍꯥꯏꯅ ꯁꯁꯤꯀꯨꯃꯥꯔꯅ ꯃꯈꯥ ꯇꯥꯅ ꯐꯣꯡꯗꯣꯛꯈꯤ꯫ ꯑꯩꯈꯣꯏ ꯁꯥꯏꯕꯔ ꯀ꯭ꯔꯥꯏꯝꯅꯁꯨ ꯊꯤꯜꯂꯛꯑꯒ ꯑꯩꯈꯣꯏ ꯀꯥꯎꯟꯁꯤꯜꯒꯤ ꯀꯣꯁꯦꯝꯒꯤ ꯁꯥꯏꯠꯇꯒꯤꯁꯨ ꯊꯤꯒꯠꯂꯒ ꯑꯩꯈꯣꯏꯒꯤ ꯇꯧꯐꯝ ꯊꯣꯛꯄꯁꯤꯡꯗꯣ ꯑꯩꯈꯣꯏ ꯇꯧꯒꯦꯅ ꯈꯜꯂꯤ꯫ ꯁ꯭ꯀꯨꯜꯒꯤ ꯑꯩꯈꯣꯏꯒꯤ ꯃꯔꯥꯜ ꯂꯩꯕ ꯁ꯭ꯀꯨꯜ ꯌꯥꯎꯔꯝꯃꯒꯗꯤ OC, SO ꯑꯩꯈꯣꯏ ꯇꯧꯐꯝ ꯊꯣꯛꯄ ꯑꯩꯈꯣꯏꯁꯨ ꯀꯃꯤꯇꯤ ꯂꯩ, ꯑꯦꯛꯖꯥꯝ ꯀꯃꯤꯇꯤ ꯑꯃ ꯂꯩ, ꯑꯗꯨꯗ ꯄꯨꯊꯣꯛꯑꯒ ꯑꯩꯈꯣꯏꯒꯤ ꯍꯧꯖꯤꯛꯀꯤ ꯑꯩꯈꯣꯏꯅ ꯏꯟꯀ꯭ꯋꯥꯏꯔꯤ ꯀꯃꯤꯇꯤꯁꯤꯗ ꯄꯨꯊꯣꯛꯑꯒ ꯑꯩꯈꯣꯏ ꯑꯦꯛꯖꯥꯝ ꯀꯦꯟꯁꯦꯜ ꯇꯧꯒꯗ꯭ꯔꯥ ꯇꯧꯔꯣꯏꯗ꯭ꯔꯥ ꯍꯥꯏꯗꯨꯗꯤ ꯑꯩ ꯍꯧꯖꯤꯛꯃꯛꯀꯤꯗꯤ ꯑꯩꯈꯣꯏꯅ ꯐꯥꯏꯅꯦꯜ ꯑꯣꯏꯅ ꯍꯥꯏꯕꯗꯤ ꯌꯥꯗ꯭ꯔꯤ꯫ ꯑꯗꯨꯅ ꯀꯃꯤꯇꯤꯁꯤꯗ ꯄꯨꯊꯣꯛꯑꯒ ꯀꯦꯟꯁꯦꯜ ꯇꯧꯒꯅꯤ ꯇꯧꯔꯣꯏ ꯍꯥꯏꯕꯗꯨꯒꯤꯗꯤ ꯑꯗꯨꯒꯤ ꯑꯟꯁꯔꯗꯨꯗꯤ ꯀꯣꯟꯅ ꯄꯤꯖꯒꯦ, ꯏꯟꯀ꯭ꯋꯥꯏꯔꯤꯗꯨꯒꯤ ꯐꯥꯏꯟꯗꯤꯡ ꯃꯇꯨꯡ ꯏꯟꯅ꯫